Good morning. ꯉꯁꯤꯒꯤ ꯚꯤꯗꯤꯑꯣ ꯍꯥꯏꯐꯦꯠꯇꯪ ꯌꯦꯡꯃꯤꯟꯅꯔꯁꯦꯀꯣ꯫ ꯃꯟꯗꯦ, ꯍꯞꯇꯥꯒꯤ ꯑꯍꯥꯟꯕ ꯅꯨꯃꯤꯠ꯫ ꯉꯁꯤꯒꯤ ꯃꯦꯁꯦꯖꯅꯦ, ꯇꯥꯏꯃꯤꯡꯁꯦ ꯑꯐꯕꯅꯦ꯫ ꯑꯗꯨꯒ ꯉꯁꯤꯁꯦ ꯇꯥꯡ 28 ꯌꯧꯔꯦꯅꯀꯣ, 28, 29, 30, ꯇꯥꯡ 1 ꯀꯣ, ꯇꯥꯡ 1ꯗ ꯇꯧꯕ ꯌꯥꯕ ꯈꯛꯇꯪꯀꯣ, ꯍꯥꯏꯗꯤ ꯊꯥ ꯍꯧꯔꯛꯄꯗ ꯃꯃꯥꯡꯗ ꯇꯧꯈꯤꯕꯗꯣ ꯑꯩ ꯍꯥꯏꯐꯦꯠꯇꯪ ꯔꯤꯃꯥꯏꯟꯗꯔ ꯑꯣꯏꯅ ꯑꯃꯨꯛ ꯀꯩꯅꯣꯝ ꯈꯛꯇꯪꯒ ꯁꯤꯌꯔ ꯇꯧꯖꯔꯛꯀꯦꯀꯣ꯫ ꯑꯩꯅ ꯃꯃꯥꯡꯗꯁꯨ ꯇꯧꯖꯈꯤꯕ ꯁꯤꯅꯃꯟ ꯄꯥꯎꯗꯔ ꯀꯩꯅꯣ ꯇꯧꯔ ꯇꯧ ꯍꯥꯏꯕꯗꯣ, ꯑꯗꯣ ꯍꯥꯟꯅ ꯌꯦꯡꯍꯧꯗꯕ ꯃꯤ ꯂꯩꯔꯒꯗꯤ ꯆꯤꯊꯍꯧꯕ ꯅꯠꯇ꯭ꯔꯒ ꯍꯥꯏꯗꯤ ꯀꯥꯎꯊꯣꯛꯇꯅꯕꯒꯤꯗꯃꯛꯇ ꯅꯤꯡꯁꯤꯡꯖꯔꯛꯄꯅꯤꯀꯣ꯫ ꯍꯥꯏꯗꯤ ꯁꯤꯅꯃꯟ ꯄꯥꯎꯗꯔꯁꯦ ꯑꯩꯒꯤ ꯗꯨꯀꯥꯟ ꯅꯠꯇ꯭ꯔꯒ ꯑꯩꯒꯤ ꯏꯃꯨꯡꯗ ꯄꯥꯎꯗꯔꯗꯣ ꯍꯥꯏꯗꯤ ꯀꯩꯅꯣꯔꯣꯝꯗ ꯑꯣꯜꯂꯒ ꯀꯩꯅꯣ ꯇꯧꯕꯗꯣ, ꯃꯥꯏ ꯄꯥꯎꯗꯔꯗꯣ ꯍꯥꯏꯗꯤ ꯀꯥꯝꯖꯟꯕꯤꯕ ꯍꯥꯏꯇꯥꯔꯦꯀꯣ꯫ ꯑꯩꯒꯤ ꯌꯨꯝꯂꯣꯝ ꯁꯥꯏꯠ ꯅꯠꯇ꯭ꯔꯒ ꯏꯃꯨꯡꯒꯤ ꯁꯥꯏꯠꯇ ꯅꯠꯇ꯭ꯔꯒ ꯑꯩꯒꯤ ꯗꯨꯀꯥꯟꯒꯤ ꯃꯐꯝꯗꯨꯗꯀꯣ꯫ ꯑꯗꯣ ꯁꯤꯗ ꯂꯩꯔꯦꯀꯣ, ꯀꯥꯔꯠ ꯑꯍꯨꯝꯁꯤꯒꯤ ꯃꯦꯁꯦꯖꯁꯦ꯫ ꯑꯃ ꯈꯟꯕꯤꯔꯣꯀꯣ, 1 ꯈꯟꯒꯦꯔꯥ, 2 ꯈꯟꯒꯦꯔꯥ, ꯅꯠꯇ꯭ꯔꯒ 3 ꯈꯟꯒꯦꯔꯥ ꯍꯥꯏꯕꯗꯣ꯫ ꯑꯍꯥꯟꯕꯒꯤ 1 ꯈꯟꯕꯉꯩꯒꯤ ꯍꯥꯏꯐꯦꯠꯇꯪ ꯌꯦꯡꯉꯁꯤꯀꯣ, ꯀꯩ ꯃꯦꯁꯦꯖ ꯂꯩꯒꯦ ꯍꯥꯏꯕꯗꯣꯀꯣ꯫ ꯄꯦꯖ ꯑꯣꯐ ꯋꯥꯟꯁ ꯍꯥꯏꯅ ꯂꯩꯔꯦꯀꯣ꯫ ꯀꯩꯅꯣꯝꯃ ꯈꯟꯕ ꯂꯩꯔꯒꯗꯤ ꯇꯧꯕꯤꯌꯨꯀꯣ ꯉꯁꯤꯁꯦ꯫ ꯍꯥꯏꯗꯤ ꯑꯩ ꯊꯕꯛ ꯑꯃ ꯆꯠꯊꯣꯛꯀꯦ ꯅꯠꯇ꯭ꯔꯒ ꯑꯩ ꯁꯤ ꯊꯕꯛꯁꯦ ꯇꯧꯒꯦ ꯈꯟꯖꯥꯟꯅꯕ ꯂꯩꯔꯒꯗꯤ ꯈꯟꯖꯥꯟꯅꯔꯤꯕ ꯄꯣꯠꯇꯣꯀꯣ ꯆꯠꯄꯤꯌꯨ ꯁꯤꯁꯦ꯫ ꯊꯕꯛ ꯑꯣꯏꯅ ꯄꯥꯡꯊꯣꯛꯄꯤꯌꯨ ꯍꯥꯏꯇꯥꯔꯦꯀꯣ꯫ ꯑꯗꯨꯒ ꯑꯅꯤꯁꯨꯕꯒꯤꯁꯤꯅꯀꯣ, ꯈꯤꯇꯪ ꯅꯨꯡꯗꯥꯡꯒꯨꯝꯕ ꯇꯨꯝꯕ ꯌꯥꯗꯕ ꯈꯣꯠꯇꯕ ꯈꯤꯇꯪ ꯇꯧꯋꯦꯀꯣ꯫ ꯑꯗꯨꯗꯨꯅ ꯄꯣꯊꯥꯕꯤꯌꯣ ꯐꯖꯅ ꯏꯁꯥꯁꯦꯀꯣ꯫ ꯏꯁꯥꯁꯦ ꯄꯣꯊꯥꯕꯤꯌꯣ, ꯋꯥꯈꯜ ꯌꯥꯝ ꯈꯟꯖꯟꯒꯅꯨꯀꯣ꯫ ꯑꯗꯨꯒ ꯑꯍꯨꯝꯁꯨꯕꯒꯤꯁꯤꯅ, ꯍꯥꯏꯗꯤ ꯁꯤꯗ ꯍꯥꯏꯔꯤꯁꯦ, ꯋꯥꯈꯜ ꯑꯃ ꯏꯊꯣꯛ ꯊꯣꯛꯇꯕꯒꯤ ꯇꯥꯏꯞꯇ ꯍꯥꯏꯇꯥꯔꯦꯀꯣ꯫ ꯋꯥꯈꯜ ꯑꯃ ꯏꯊꯣꯛ ꯊꯣꯛꯇꯕ ꯅꯠꯇ꯭ꯔꯒ ꯍꯥꯏꯗꯤꯀꯣ, ꯀꯩ ꯇꯧꯐꯝ ꯈꯪꯗꯕꯗꯣ, ꯍꯥꯏꯗꯤ ꯁꯤ ꯇꯧꯁꯤꯔꯥ ꯅꯠꯇ꯭ꯔꯒ ꯁꯤ ꯇꯧꯁꯤꯔꯥ, ꯌꯥꯝ ꯆꯃꯝꯅꯔꯤꯕ ꯍꯧꯖꯤꯛꯁꯦꯀꯣ꯫ ꯆꯃꯝꯅꯕꯗꯣ ꯈꯤꯇꯪ ꯀ꯭ꯂꯦꯔꯤꯇꯤ ꯄꯣꯔꯛꯄ ꯑꯃ ꯗꯔꯀꯥꯔ ꯑꯣꯏꯀꯣ꯫ ꯁꯤꯗ ꯃꯃꯤꯠ ꯄꯨꯟꯁꯤꯜꯂ ꯂꯩꯁꯦꯀꯣ꯫ ꯃꯤꯠꯁꯦ ꯄꯨꯟꯁꯤꯟꯒꯦ ꯍꯥꯏꯁꯦ ꯃꯥꯏ ꯃꯈꯨꯠ ꯀꯩꯀꯥꯗꯤ ꯄꯨꯟꯁꯤꯟꯕ ꯅꯠꯇꯦꯅꯀꯣ꯫ ꯑꯩꯅ ꯑꯗꯨꯝ ꯍꯥꯡꯗꯣꯛꯆꯔꯁꯨ ꯌꯥꯏꯅ ꯃꯤꯠꯁꯦꯀꯣ, ꯍꯥꯏꯗꯤ ꯃꯈꯨꯠꯁꯨ ꯄꯨꯟꯁꯤꯟꯕ ꯅꯠꯇꯦ, ꯀꯩꯅꯣ ꯇꯧꯕꯁꯨ ꯅꯠꯇꯦ꯫ ꯑꯗꯨꯗꯨꯅ ꯍꯥꯏꯗꯤꯀꯣ, ꯍꯥꯏꯗꯤ ꯏꯁꯥ ꯏꯊꯟꯗ ꯍꯥꯏꯗꯤꯀꯣ, ꯑꯩꯅ ꯇꯧꯗꯣꯏꯁꯦ ꯀꯔꯤꯅꯣ ꯍꯥꯏꯕꯗꯨꯒ ꯒ꯭ꯌꯥꯟ ꯇꯥꯗ꯭ꯔꯦꯅ ꯈꯜꯂꯁꯦꯕꯀꯣ꯫ ꯃꯦꯗꯤꯇꯦꯠ ꯇꯧ ꯉꯥꯛꯇꯪꯀꯣ, ꯉꯥꯛꯇꯪ ꯃꯦꯗꯤꯇꯦꯠ ꯇꯧꯔ ꯃꯇꯨꯡꯗ, ꯍꯥꯏꯗꯤ ꯃꯦꯗꯤꯇꯦꯠ ꯇꯧꯔ ꯃꯇꯨꯡꯗ, ꯍꯥꯏꯗꯤ ꯈꯤꯇꯪ ꯃꯤꯠ ꯎꯏꯁꯤꯜꯂ, ꯍꯥꯏꯗꯤ ꯋꯥꯈꯟꯗꯣ ꯊꯣꯛꯂꯛꯄ ꯃꯇꯝꯗꯨꯗ, ꯑꯗꯨꯗꯒꯤ ꯊꯣꯛꯂꯛꯄ ꯋꯥꯈꯟꯗꯣ ꯑꯗꯨꯃꯥꯏꯅꯒꯨꯝꯕ ꯇꯧꯕꯤꯕ ꯑꯃꯀꯣ꯫ ꯑꯗꯨꯒ ꯈꯠꯅ ꯆꯩꯅꯕ ꯑꯃ ꯌꯥꯔꯤꯉꯩ ꯇꯧꯒꯅꯨꯀꯣ ꯉꯁꯤꯒꯤ ꯅꯨꯃꯤꯠꯇꯨꯗ꯫ ꯏꯚꯟ ꯃꯤ ꯈꯠꯅꯕ ꯐꯥꯎꯕꯗ ꯍꯥꯏꯗꯤ ꯆꯪꯁꯤꯜꯂꯒ ꯈꯥꯝꯗꯣꯛꯀꯦ ꯀꯥꯏꯅ ꯈꯜꯂꯨꯅꯨꯀꯣ꯫ ꯑꯗꯣ ꯁꯤꯗꯅ ꯑꯩꯈꯣꯏꯒꯤ ꯀꯥꯔꯠꯀꯤ ꯃꯦꯁꯦꯖ ꯂꯩꯔꯦꯀꯣ꯫ ꯇꯥꯏꯃꯤꯡꯁꯦ ꯑꯌꯨꯛꯀꯤ ꯄꯨꯡ 5ꯒ ꯃꯤꯅꯤꯠ 40ꯀꯣ, ꯑꯌꯨꯛꯀꯤ 5ꯒ ꯃꯤꯅꯤꯠ 40ꯗꯒꯤꯅ 7 ꯐꯥꯎꯕ ꯑꯃ ꯂꯩꯈ꯭ꯔꯦ ꯑꯐꯕꯁꯦꯀꯣ꯫ 7ꯇꯤ ꯍꯦꯜꯂꯦ ꯍꯧꯖꯤꯛꯄꯨꯗꯤꯀꯣ, ꯑꯩꯅ ꯚꯤꯗꯤꯑꯣ ꯊꯥꯒꯠꯂꯛꯄꯗ 7 ꯍꯦꯜꯂꯅꯤ꯫ ꯑꯗꯨꯒ ꯑꯃꯅ 8ꯒ ꯃꯤꯅꯤꯠ 21ꯗꯒꯤꯅ 9ꯒ ꯃꯤꯅꯤꯠ 41 ꯐꯥꯎꯕ ꯑꯃ ꯂꯩꯔꯦꯀꯣ꯫ ꯑꯗꯨꯒ ꯑꯃꯅ ꯅꯨꯡꯊꯤꯟꯒꯤꯁꯦꯀꯣ, ꯅꯨꯡꯊꯤꯟꯒꯤꯁꯦ ꯄꯨꯡ 12ꯒ ꯃꯤꯅꯤꯠ 33ꯗꯒꯤꯅ ꯄꯨꯡ 6ꯀ ꯃꯤꯅꯤꯠ 4 ꯐꯥꯎꯕ ꯑꯃ ꯂꯩꯔꯦ꯫ ꯅꯨꯡꯊꯤꯟꯒꯤꯁꯦꯀꯣ, 12ꯒ ꯃꯤꯅꯤꯠ 23ꯀꯣ, 12ꯒ ꯃꯤꯅꯤꯠ 23ꯗꯒꯤꯅ ꯄꯨꯡ 6ꯀ ꯃꯤꯅꯤꯠ 4 ꯐꯥꯎꯕ ꯑꯃ ꯂꯩꯔꯦ꯫ ꯅꯨꯡꯗꯥꯡꯒꯤꯅ 9ꯒ ꯃꯤꯅꯤꯠ 23ꯗꯒꯤꯅ ꯄꯨꯡ 11 ꯐꯥꯎꯕ ꯑꯃ ꯂꯩꯔꯦꯀꯣ꯫ ꯑꯗꯨꯒ ꯑꯊꯦꯡꯕꯒꯤꯅ ꯑꯃꯨꯛ 12ꯒ ꯃꯤꯅꯤꯠ 42ꯗꯒꯤꯅ ꯅꯣꯡꯉꯥꯜꯂꯝꯗꯥꯏꯒꯤ ꯄꯨꯡ 5ꯒ ꯃꯤꯅꯤꯠ 40 ꯐꯥꯎꯕ ꯑꯃ, ꯍꯌꯦꯡꯒꯤ ꯅꯨꯃꯤꯠꯀꯤ ꯅꯣꯡꯉꯥꯜꯂꯝꯗꯥꯏꯒꯤ ꯄꯨꯡ 5ꯒ ꯃꯤꯅꯤꯠ 40 ꯑꯃꯀꯣ꯫ ꯁꯤꯁꯤꯅ ꯇꯥꯏꯃꯤꯡ ꯑꯐꯕꯀꯣ, ꯅꯤꯡꯊꯧꯀꯥꯕꯀꯣ꯫ ꯅꯤꯡꯊꯧꯀꯥꯕꯁꯦ ꯂꯥꯏꯠ ꯑꯣꯏꯕ ꯃꯆꯨ ꯁꯦꯠꯂꯣ, ꯑꯉꯧꯕ ꯃꯆꯨ ꯁꯦꯠꯂꯣ, ꯒ꯭ꯔꯦꯗ ꯑꯋꯥꯎꯕꯒꯨꯝꯕ ꯁꯦꯠꯂꯣ, ꯊꯥ ꯃꯉꯥꯜꯒꯤ ꯃꯆꯨꯒꯨꯝꯕꯁꯦꯀꯣ꯫ ꯍꯥꯏꯗꯤ ꯃꯟꯗꯦ ꯍꯥꯏꯔꯒꯗꯤ ꯃꯨꯟꯁꯤꯅ ꯔꯨꯜ ꯇꯧꯕꯅꯤꯅꯀꯣ, ꯑꯗꯨꯅ ꯑꯗꯨꯝꯕ ꯃꯆꯨꯒꯨꯝꯕ ꯑꯗꯨꯃꯥꯏꯅ ꯁꯦꯠꯄꯤꯕ ꯌꯥꯏꯀꯣ꯫ ꯑꯗꯨꯒ ꯉꯁꯥꯏ ꯑꯩꯅ ꯍꯥꯏꯕꯗꯣ, ꯍꯥꯏꯗꯤ ꯀꯩ ꯇꯧꯕ ꯌꯥꯏ ꯍꯥꯏꯁꯦ, ꯇꯥꯡ 1ꯀꯣ, ꯇꯥꯡ 1ꯁꯦ ꯀꯨꯏꯗ꯭ꯔꯦꯅ, ꯉꯁꯤ ꯇꯥꯡ 28ꯅꯤꯅꯀꯣ, ꯗꯦꯠ 1 ꯍꯥꯏꯁꯦ, ꯍꯥꯏꯗꯤ ꯍꯥꯟꯅ ꯑꯩꯈꯣꯏꯅ ꯃꯃꯥꯡꯗ ꯁꯤꯅꯃꯟ ꯇꯧꯔ ꯁꯤꯖꯤꯟꯅꯈꯤꯕꯗꯣꯀꯣ, ꯁꯤꯒꯤ ꯀꯩꯅꯣꯁꯦ, ꯑꯩꯈꯣꯏꯒꯤ ꯗꯥꯜꯆꯤꯅꯤ ꯄꯥꯎꯗꯔꯁꯦꯀꯣ, ꯑꯩꯅ ꯃꯃꯥꯡꯗꯕꯨꯗꯤ ꯇꯥꯛꯄꯨꯗꯤ ꯇꯥꯛꯈ꯭ꯔꯦꯀꯣ꯫ ꯍꯥꯏꯗꯤ ꯄꯥꯎꯗꯔꯁꯦ ꯈꯤꯇꯪ ꯂꯧꯕꯤꯔꯒꯀꯣ, ꯈꯨꯠꯇ ꯈꯤꯇꯪ ꯂꯧꯔꯦꯅ ꯈꯜꯂꯁꯦꯕ, ꯂꯧꯔꯒ ꯁꯤꯒꯤ ꯄꯣꯠꯁꯦ ꯁꯤꯗ ꯑꯩꯒꯤ ꯏꯃꯨꯡꯅꯤꯅꯀꯣ, ꯏꯃꯨꯡꯁꯦ ꯑꯩꯒꯤ ꯁꯤꯁꯦ ꯀꯩꯅꯣꯅꯦꯅ ꯈꯜꯂꯁꯦꯕ, ꯁꯤ ꯑꯩꯒꯤ ꯀꯥ ꯃꯅꯨꯡꯔꯣꯝ ꯁꯥꯏꯠꯅꯦꯕ ꯁꯤꯁꯦꯀꯣ꯫ ꯁꯤꯁꯦ ꯊꯣꯡꯅꯦꯅ ꯈꯜꯂꯁꯦ, ꯁꯤꯁꯦ ꯀꯥ ꯃꯅꯨꯡ ꯁꯥꯏꯠꯅꯤꯅꯀꯣ, ꯍꯥꯏꯗꯤ ꯁꯤꯅ ꯑꯩꯅ ꯃꯄꯥꯟ ꯑꯣꯏꯗꯣꯏꯅꯦ, ꯃꯥꯡꯒꯣꯟ ꯑꯣꯏꯗꯣꯏꯅꯤꯅꯀꯣ꯫ ꯊꯣꯡꯁꯦ ꯍꯥꯡꯗꯣꯛꯑꯒ ꯈꯨꯠꯁꯤꯅ ꯁꯨꯃꯥꯏꯅ ꯄꯥꯏꯔꯒ, ꯍꯥꯏꯗꯤ ꯆꯤꯟꯅ ꯑꯗꯨꯝ ꯀꯥꯝꯖꯟꯈꯣꯕ, ꯍꯥꯏꯗꯤ ꯏꯃꯨꯡꯂꯣꯝ ꯁꯥꯏꯠꯁꯤꯗ ꯁꯤꯒꯤ ꯑꯩꯒꯤ ꯀꯩꯅꯣꯁꯦꯀꯣ, ꯍꯥꯏꯗꯤ ꯁꯤꯅꯃꯟ ꯄꯥꯎꯗꯔꯁꯦ꯫ ꯑꯗꯒꯤ ꯗꯨꯀꯥꯟ ꯐꯝꯕ ꯍꯥꯏꯔꯒꯅ ꯗꯨꯀꯥꯟꯗꯣ ꯁꯤꯗ ꯂꯩꯔꯦꯀꯣ, ꯗꯨꯀꯥꯟ ꯃꯃꯥꯡꯅꯤꯀꯣ ꯁꯤꯅ, ꯗꯨꯀꯥꯟ ꯃꯃꯥꯡꯗꯒꯤ ꯁꯣꯝ ꯅꯥꯀꯟꯗ ꯇꯧꯕ ꯑꯃ, ꯗꯨꯀꯥꯟ ꯅꯠꯇꯕꯗ ꯄꯣꯠꯐꯝ ꯐꯝꯕ, ꯍꯥꯏꯗꯤ ꯏꯃꯥꯒꯨꯝꯕ ꯂꯩꯔꯒꯁꯨꯀꯣ, ꯍꯥꯏꯗꯤ ꯁꯣꯝꯒꯤ ꯄꯣꯠꯐꯝꯒꯤ ꯃꯃꯥꯡꯗꯨꯗꯩ ꯈꯤꯇꯪ ꯁꯨꯃꯥꯏꯅ ꯄꯥꯏꯕꯤꯔꯒ, ꯍꯥꯏꯗꯤ ꯃꯤ ꯎꯗ꯭ꯔꯤꯉꯩꯗ ꯐꯠ ꯂꯥꯎꯅ ꯐꯨꯠ ꯂꯥꯎ ꯀꯥꯝꯁꯜꯂꯣꯕ ꯑꯗꯨꯝ ꯉꯁꯥꯏꯒꯤ ꯑꯩꯒꯤ ꯄꯣꯠꯐꯝꯗꯨꯗ, ꯍꯥꯏꯗꯤ ꯀꯩꯁꯨ ꯌꯥꯝꯅ ꯅꯠꯇꯦꯅ, ꯍꯥꯏꯗꯤ ꯃꯣꯠꯂꯣꯏꯕ ꯀꯩꯁꯨ, ꯃꯃꯤꯡꯒꯤ ꯑꯣꯏꯅ ꯈꯤꯇꯪꯈꯛ ꯂꯧꯔꯒꯀꯣ, ꯁꯤꯃ ꯂꯩꯔꯦꯀꯣ꯫ ꯑꯗꯨꯒ ꯑꯃꯅ ꯀꯃꯥꯏꯅ ꯇꯧꯒꯗꯒꯦꯗꯀꯣ, ꯈꯤꯇꯪ ꯈꯤꯇꯪ ꯂꯧꯔꯒꯀꯣ, ꯌꯨꯝꯒꯤ ꯀꯣꯔꯅꯔ ꯀꯣꯔꯅꯔꯁꯤꯗ, ꯁꯄꯣꯁ ꯁꯤꯁꯦ ꯀꯥꯅꯦꯅ ꯈꯜꯂꯁꯦꯕ, ꯀꯥꯁꯦ ꯆꯨꯊꯦꯛ ꯅꯥꯏꯗ꯭ꯔꯥ ꯑꯩꯈꯣꯏꯅ ꯂꯩꯕ ꯀꯥꯁꯦꯀꯣ, ꯆꯨꯊꯦꯛꯅ ꯍꯥꯏꯕꯁꯤꯗ ꯍꯥꯏꯗꯤ ꯃꯥꯒꯤ ꯀꯣꯔꯅꯔ ꯀꯣꯔꯅꯔꯁꯤꯗ ꯈꯤꯇꯪ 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 ꯑꯗꯨꯃꯥꯏꯅ ꯊꯝꯕꯤꯕ ꯍꯥꯏꯇꯥꯔꯦꯀꯣ꯫ ꯁꯤꯁꯤꯅ ꯍꯥꯏꯗꯤ ꯃꯅꯤ ꯑꯦꯇ꯭ꯔꯦꯛ ꯇꯧꯅꯤ꯫ ꯃꯅꯤ ꯑꯦꯇ꯭ꯔꯦꯛ ꯇꯧꯕ ꯈꯛꯇꯪ ꯅꯠꯇꯅ ꯍꯥꯏꯗꯤ ꯅꯦꯒꯦꯇꯤꯕꯤꯇꯤ ꯍꯥꯏꯇꯥꯔꯦꯀꯣ, ꯅꯦꯒꯦꯇꯤꯕꯤꯇꯤ ꯅꯠꯇ꯭ꯔꯒ ꯅꯦꯒꯦꯇꯤꯞ ꯑꯦꯅꯔꯖꯤꯁꯨ ꯀꯠ ꯇꯧꯒꯅꯤꯀꯣ ꯏꯃꯨꯡꯗꯒꯤ꯫ ꯑꯗꯨꯗꯨꯅ ꯁꯤꯅꯃꯟ ꯄꯥꯎꯗꯔꯁꯦ ꯂꯩꯕꯤꯔꯣ, ꯑꯗꯨꯒ ꯇꯥꯡ 1ꯁꯦ ꯁꯤꯖꯤꯟꯅꯕꯤꯌꯨꯀꯣ, ꯁ꯭ꯄꯦꯁꯦꯜꯂꯤ ꯇꯥꯡ 1ꯁꯤꯗꯀꯣ꯫ ꯑꯇꯩ ꯃꯇꯝꯗ ꯇꯧꯔꯁꯨ ꯌꯥꯏ ꯌꯥꯕꯨꯗꯤ, ꯑꯗꯨꯗ ꯑꯩꯅ ꯇꯧꯍꯟꯅꯤꯡꯕꯗꯤ ꯊꯥ ꯍꯦꯛ ꯍꯧꯒꯠꯂꯛꯄꯁꯦ, ꯊꯥ ꯍꯧꯒꯠꯂꯛꯄ ꯍꯥꯏꯁꯦ ꯑꯐꯕ ꯂꯥꯛꯇꯣꯏꯅꯤꯅꯀꯣ, ꯇꯥꯡ 1 ꯍꯥꯏꯁꯦꯀꯣ꯫ ꯑꯗꯨꯗꯨꯅ 1ꯁꯤꯗ ꯇꯧꯕꯤꯌꯣ꯫ ꯑꯗꯣ ꯌꯥꯝꯅ ꯇꯥꯡꯕꯁꯨ ꯑꯣꯏꯗꯕꯅꯤꯀꯣ꯫ ꯁꯤꯗ ꯍꯥꯏꯗꯤ 85 ꯔꯨꯄꯤꯁ ꯈꯛꯇꯪꯀꯣ, ꯂꯨꯄꯥ 85 ꯈꯛꯇꯪ ꯄꯤꯕ ꯀꯩꯅꯣꯅꯤꯀꯣ꯫ ꯂꯩꯇ꯭ꯔꯦꯅ ꯈꯜꯂꯁꯦꯕ, ꯑꯩꯈꯣꯏꯒꯤ ꯎꯁꯤꯡꯁꯥ ꯃꯇꯦꯛ ꯃꯇꯦꯛꯇꯣ ꯁꯨꯒꯥꯏꯔꯣ, ꯈꯣꯟꯗ ꯁꯨꯒꯥꯏꯕꯅꯤ ꯈꯪꯗꯦ, ꯅꯠꯇ꯭ꯔꯒ ꯒ꯭ꯔꯥꯏꯟꯗꯔꯗ ꯇꯛꯈꯥꯏꯕꯅꯤ ꯈꯪꯗꯦ, ꯄꯥꯎꯗꯔ ꯁꯦꯝꯃꯒ ꯇꯧꯋꯣꯀꯣ꯫ ꯍꯥꯏꯗꯤ ꯁꯤ ꯐꯪꯗ꯭ꯔꯦꯅꯁꯨ ꯈꯜꯂꯁꯦꯕ ꯄꯥꯎꯗꯔꯁꯦꯀꯣ꯫ ꯐꯪꯗ꯭ꯔꯒꯁꯨ ꯑꯩꯒꯤ ꯆꯩ ꯃꯇꯦꯛ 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 ꯂꯩꯅꯀꯣ, ꯑꯩꯈꯣꯏꯒꯤ ꯀꯩꯅꯣꯒꯤ, ꯎꯁꯤꯡꯁꯥꯒꯤ, ꯑꯗꯨꯗꯣ ꯑꯗꯨꯝ ꯇꯛꯈꯥꯏꯔꯒ, ꯁꯨꯒꯥꯏꯔꯒ, ꯑꯗꯨꯅ ꯄꯥꯎꯗꯔ ꯁꯦꯝꯃꯒ ꯑꯗꯨꯃꯥꯏꯅ ꯇꯧꯕꯤꯌꯣ꯫ ꯑꯩꯅ ꯍꯥꯟꯅ ꯍꯥꯏꯔꯛꯏꯁꯦ ꯀꯩꯒꯤꯅꯣ ꯍꯥꯏ ꯃꯇꯝꯁꯤꯗ ꯅꯪꯅꯕꯒꯤꯗꯃꯛꯇꯅꯤꯀꯣ꯫ ꯑꯩꯅ ꯗꯦꯠ 1ꯗ ꯑꯦꯛꯖꯦꯛ ꯍꯥꯏꯔꯒꯗꯤ ꯂꯩꯍꯧꯗꯕꯁꯨ ꯌꯥꯏ, ꯅꯠꯇ꯭ꯔꯒ ꯑꯩꯅ ꯀꯥꯎꯈꯤꯕꯁꯨ ꯌꯥꯏꯑꯕ꯫ ꯑꯗꯨꯗꯨꯅ ꯉꯁꯤ ꯍꯥꯏꯈ꯭ꯔꯕꯅꯤꯅ ꯍꯌꯦꯡ ꯍꯪꯆꯤꯠꯇꯣ ꯅꯤꯡꯁꯤꯡꯉꯅꯤꯅ ꯍꯥꯏꯐꯦꯠꯇꯪ, ꯑꯗꯨꯒꯤꯅꯤꯀꯣ ꯑꯩꯅ ꯈꯤꯇꯪ ꯀꯩꯅꯣꯝꯃ ꯇꯧꯕ ꯃꯇꯝꯗ ꯍꯥꯟꯅ ꯈꯤꯇꯪ ꯑꯗꯨꯝ ꯍꯥꯏꯔꯛꯏꯁꯦꯀꯣ꯫ ꯑꯗꯣ ꯁꯤꯗ ꯂꯩꯔꯦ ꯉꯁꯤꯒꯤ ꯚꯤꯗꯤꯑꯣꯁꯦꯀꯣ꯫ Thank you.